ꯂꯩꯁꯦꯝꯕꯤ, ꯑꯁꯤ ꯀꯅꯥꯅꯣ? ꯀꯩ ꯆꯥꯟꯅꯔꯤꯒꯦ, ꯏꯕꯦꯝꯃ? ꯃꯤꯉꯣꯟꯗ ꯑꯗꯨꯒꯨꯝꯕ ꯋꯥꯉꯥꯡ ꯁꯉꯥꯡ ꯉꯥꯡꯒꯅꯨꯅꯦ꯫ ꯌꯥꯝ ꯊꯤꯅ ꯉꯥꯡꯅꯤꯡꯗꯦꯀꯣ꯫ ꯉꯥ ꯊꯣꯡꯕ ꯆꯥꯔ ꯖꯔꯁꯤ ꯂꯤꯠꯁꯜꯂꯤꯕ, ꯀꯝꯄ꯭ꯂꯦꯛꯁꯟ ꯁꯦꯝꯃꯤ꯫ ꯃꯤꯁ ꯅꯨꯡꯁꯤꯕꯤ, ꯍꯥꯎ꯫ ꯐꯥꯔꯦꯗ ꯉꯁꯤꯒꯤ꯫ ꯑꯝꯇ ꯅꯣꯛꯂꯛꯑꯣ, ꯅꯪꯅ ꯅꯣꯛꯄꯗꯣ ꯐꯖꯩꯌꯦꯕ꯫ ꯑꯩ ꯅꯣꯛꯅꯤꯡꯗ꯭ꯔꯦꯗ, ꯉꯁꯥꯏꯗꯩ ꯅꯣꯛꯄꯗ꯫ ꯑꯣ, ꯍꯌꯦꯡ ꯇꯥꯏꯀꯣ꯫ ꯑꯩꯁꯨ ꯁꯨꯇꯤꯡ ꯇꯧꯕꯒꯤ ꯑꯩꯗꯤ ꯄꯥꯏꯀꯣ꯫ ꯂꯣꯟꯊꯣꯛꯇꯕꯤ 2 ꯌꯦꯡꯉꯣ꯫ ꯂꯣꯟꯊꯣꯛꯇꯕꯤ 2 ꯅꯝꯃꯦ꯫ ꯂꯣꯏꯒꯗꯧꯔꯦ꯫ ꯄꯥꯏꯅꯕꯅꯦ꯫ ꯁꯥꯕꯅꯦ ꯌꯥꯝꯅ꯫ ꯁꯥꯔꯝꯃꯔꯣꯏ, ꯁꯥꯔꯝꯃꯔꯣꯏ, ꯏꯪꯉꯝꯃꯅꯤ꯫ ꯑꯩ ꯆꯍꯤ 22 ꯁꯨꯔꯦ꯫ ꯁꯣꯝꯗꯁꯨ ꯍꯪꯉꯛꯑꯦ ꯃꯥ꯫ ꯁꯣꯝꯗꯁꯨ ꯀꯌꯥꯅꯣ? ꯑꯩꯁꯨ ꯃꯥꯟꯅꯩꯌꯦ꯫ ꯃꯊꯪ ꯆꯍꯤꯗ 20꯫ ꯁ꯭ꯋꯤꯠ 15꯫ 32 ꯁꯨꯔꯦ꯫ ꯂꯤꯞꯁꯇꯤꯛ ꯌꯥꯎꯗ꯭ꯔꯦ꯫ ꯌꯥꯎꯔꯤꯁꯤꯗꯤ꯫ ꯀꯔꯤ ꯆꯥꯛ ꯆꯥꯒꯦ? ꯀꯥꯗ ꯃꯣꯝꯇꯤ ꯑꯝꯇ ꯍꯥꯏꯕꯤꯈꯣ, ꯑꯗꯤꯇꯥ꯫ ꯄꯦꯆꯤ ꯂꯧꯕꯨꯛꯀꯤ ꯆꯥꯛ ꯆꯥꯏ꯫ ꯑꯁꯨꯛ ꯌꯥꯝ ꯐꯖꯔꯦ ꯆꯥꯒꯦ꯫ ꯈꯪꯗ꯭ꯔꯦ, ꯂꯣꯏꯁꯤꯜꯂꯒꯦ ꯑꯃꯨꯛ꯫ ꯁꯤꯖꯟ 3 ꯐꯥꯎ ꯂꯩ꯫ ꯂꯣꯟꯊꯣꯛꯇꯕꯤ ꯁꯤꯖꯟ 3 ꯐꯥꯎ ꯂꯩꯒꯅꯤ꯫ ꯁꯤꯖꯟ 3 ꯐꯥꯎ꯫ ꯔꯤꯜꯁ ꯑꯣꯏꯅ ꯅꯝꯃꯁꯤ꯫ ꯔꯤꯜꯁ ꯑꯣꯏꯅ ꯅꯝꯃꯒꯦ꯫ ꯂꯣꯟꯊꯣꯛꯇꯕꯤ ꯃꯦ ꯊꯥꯗ ꯃꯆꯤꯠ ꯑꯃ ꯋꯥꯠꯍꯧꯕꯗꯣ ꯂꯣꯏꯁꯤꯜꯂꯅꯤ꯫ ꯑꯗꯨꯒ ꯊꯥꯗꯣꯔꯛꯑꯅꯤ꯫ ꯐꯤꯂꯝ ꯁꯨꯇꯤꯡ ꯀꯩꯅꯣ? ꯈꯪꯗꯦ ꯁꯤꯗꯤ꯫ ꯅꯨꯡꯁꯤꯅ ꯑꯃꯨꯛ ꯉꯁꯤꯅ ꯑꯃꯨꯛ ꯀꯩ ꯂꯝꯗꯅꯣ? MUꯗ, ꯀꯥꯟꯆꯤꯄꯨꯔꯗ꯫ ꯑꯩꯈꯣꯏ ꯊꯥꯕꯜ ꯆꯣꯡꯈ꯭ꯔꯦ꯫ ꯃꯩꯇꯩ ꯆꯩꯔꯥꯎꯕꯗ ꯆꯣꯡꯈ꯭ꯔꯦ꯫ ꯑꯗꯣ ꯒꯧꯔꯗ ꯑꯃꯨꯛ ꯆꯣꯡꯒꯗ꯭ꯔꯥ ꯈꯪꯗꯦ꯫ ꯍꯜꯂꯣ꯫ ꯕꯤꯒ ꯐꯦꯟꯅꯦꯅꯦ꯫ ꯔꯥꯅꯤ, ꯁꯤ ꯂꯧꯁꯜꯂꯣ, ꯊꯛꯑꯣ꯫ ꯑꯩ ꯊꯛꯑꯦꯕ꯫ ꯅꯕꯥꯅꯤꯒꯤꯅꯦ꯫ ꯅꯕꯥꯅꯤꯒꯤꯅꯤꯁꯦ꯫ ꯏꯕꯦꯝꯁꯦ ꯊꯛꯆꯜꯂꯣ꯫ ꯅꯪ ꯊꯛꯑꯔꯣꯏꯗ꯭ꯔꯣ? ꯅꯪꯁꯨ ꯈꯥꯕ꯭ꯔꯣ? ꯀꯥꯏꯗ ꯂꯩꯅꯣ ꯁꯤꯗꯤ? ꯑꯩ ꯀꯩꯅꯣꯗ ꯂꯩ꯫ ꯀꯔꯤꯕ? MUꯗ ꯂꯩ꯫ ꯌꯥꯗꯤꯌꯦ꯫ ꯃꯣꯏꯗꯤ ꯌꯥꯝ ꯐꯠꯇꯦꯉꯣ꯫ ꯂꯝ ꯍꯥꯏꯔꯛꯑꯣ꯫ ꯗꯕꯤꯅꯁꯨ ꯑꯩ ꯀꯦꯕꯤꯌꯨ ꯌꯥꯗꯦꯗꯣ꯫ ꯀꯤꯍꯟꯗꯕꯤ ꯌꯥꯎꯋꯦ꯫ ꯂꯝꯁꯦ ꯀꯩꯅꯣ? ꯑꯩꯒꯤ ꯁꯨꯇꯤꯡ, ꯍꯧꯖꯤꯛ ꯁꯨꯇꯤꯡ ꯇꯧꯔꯤꯁꯤꯔꯣ? ꯐꯠꯇ꯭ꯔꯥ ꯌꯦꯡꯉꯣ꯫ ꯍꯧꯖꯤꯛ ꯁꯨꯇꯤꯡ ꯇꯧꯔꯤꯁꯤꯅ ꯀꯥꯟꯆꯤꯄꯨꯔꯗ꯫ ꯍꯥ? ꯑꯩ ꯀꯃꯥꯏꯅ ꯎꯗ꯭ꯔꯣ? ꯃꯅꯤꯡ ꯈꯛꯇ ꯃꯅꯤꯡ꯫ ꯀꯗꯥꯏꯅꯣ? ꯎꯗꯦ꯫ ꯎꯗꯤꯌꯦ꯫ ꯆꯦꯅ ꯅꯣꯛꯇꯕꯗꯨꯗ ꯐꯥꯒꯤ꯫ ꯀꯥꯡ ꯀꯌꯥꯅꯣꯝ ꯁꯨꯈ꯭ꯔꯕꯅꯦ ꯑꯩꯅ ꯍꯥꯠꯄꯗ꯫ ꯍꯌꯦꯡ ꯐꯤꯂꯝ ꯔꯤꯂꯤꯁ ꯇꯧꯔꯀꯥꯟꯗ ꯃꯅꯤꯡ ꯑꯣꯏꯅ ꯌꯦꯡ ꯇꯥꯕꯅꯦ꯫ ꯆꯦꯒꯤ ꯚꯤꯗꯤꯑꯣꯇꯅꯤ ꯄꯩꯁꯥ ꯀꯥꯞꯂꯒ ꯌꯦꯡꯉꯤꯁꯦ꯫ Thank you. ꯌꯥꯝ ꯅꯨꯡꯁꯤꯌꯦ꯫ ꯑꯗꯨꯅꯦ ꯍꯥꯏꯁꯦ꯫ ꯃꯣꯏ ꯌꯥꯝ ꯐꯠꯇꯦ, ꯃꯣꯏ ꯗꯤꯔꯦꯛꯇꯔꯁꯦ ꯌꯥꯝ ꯐꯠꯇꯦ꯫ ꯁꯤ ꯆꯦ ꯀꯩꯗꯧꯔꯝꯃꯤꯅꯣ? ꯃꯣꯏꯗꯗꯤ ꯌꯥꯔꯔꯣꯏ꯫ ꯑꯩꯁꯨ ꯊꯣꯛꯂꯛꯏꯔꯥ? ꯆꯦ ꯊꯣꯏꯉꯥꯟꯕꯤ꯫ ꯍꯣꯏ꯫ ꯆꯦ ꯀꯩꯗꯧꯔꯤꯅꯣ? ꯀꯤꯇꯥꯔꯥ ꯇꯨꯇꯨꯕꯤ, ꯎꯗ ꯀꯨꯏꯔꯦ꯫ ꯀꯥꯡ ꯌꯥꯝ ꯆꯤꯛꯑꯦ꯫ ꯅꯨꯡꯉꯥꯏꯔꯤꯕꯔꯣ? ꯀꯩꯅꯣ ꯀꯃꯦꯟ? ꯀꯩ ꯁꯨꯇꯤꯡꯅꯣ ꯆꯦ ꯖꯤꯇꯦꯟ? ꯃꯨꯠ ꯅꯥꯏꯗ꯭ꯔꯕ ꯅꯨꯡꯁꯤꯕꯒꯤ ꯁꯨꯇꯤꯡꯅꯦ꯫ ꯁꯤ ꯕꯤꯍꯥꯏꯟ ꯗ ꯁꯤꯟꯁꯤꯅ ꯑꯃꯨꯛ ꯑꯣꯔꯣ ꯖꯤꯇꯦꯒꯤ ꯂꯥꯏꯐ ꯁꯥꯕꯒꯤ꯫ ꯑꯗꯨꯗ ꯃꯌꯥꯝꯕꯨꯗꯤ ꯂꯩꯕꯅꯦ꯫ ꯆꯦꯒꯤ ꯌꯥ ꯀꯌꯥ ꯁꯨꯒꯦꯌꯦ꯫ ꯑꯩꯔꯣ? ꯂꯥꯏꯐꯇ ꯍꯦꯛꯇ ꯊꯤꯔꯁꯤꯔꯥ? ꯇꯜꯂꯦꯍꯦ, ꯌꯥ ꯃꯁꯤꯡ ꯊꯤꯕꯗꯤ꯫ ꯈꯔ ꯁꯠꯈ꯭ꯔꯁꯨ ꯌꯥꯅꯤ꯫ ꯑꯗꯣ ꯃꯌꯥꯝ ꯌꯥꯝꯕ ꯃꯥꯟꯕꯅꯤꯍꯦ꯫ ꯑꯩ ꯆꯍꯤ ꯃꯇꯥꯡꯒ ꯃꯥꯟꯅꯕꯅꯤ, ꯌꯥꯗꯦ꯫ ꯔꯕꯤ ꯌꯦꯡꯒꯦ, ꯑꯗꯨꯒ ꯔꯕꯤ ꯌꯦꯡꯒꯦ꯫ ꯗꯥꯅꯤꯔꯁ, ꯗꯥꯅꯤꯔꯁ꯫ ꯗꯥꯅꯤꯔꯁ, ꯀꯩꯅꯣ ꯌꯦꯡꯉꯣ, ꯗꯥ ꯔꯕꯤ ꯌꯦꯡꯉꯣ꯫ ꯁꯦꯜꯐꯤ ꯂꯧꯁꯤ ꯂꯥꯛꯑꯣ꯫ ꯁꯦꯜꯐꯤꯗꯣ ꯌꯣꯜꯂꯣꯏ꯫ ꯑꯩꯕꯨ ꯑꯣꯠꯀꯅꯣ꯫ ꯁꯦ ꯑꯝꯇ ꯑꯣꯟꯊꯣꯔꯛꯑꯣꯁꯦ꯫ ꯃꯥ ꯏꯀꯥꯏ ꯍꯥꯏꯌꯦ꯫ ꯅꯣꯛꯂꯛꯑꯣ ꯅꯨꯡꯁꯤꯅ꯫ ꯍꯜꯂꯣ꯫ ꯔꯕꯤ ꯎꯠꯂꯣ, ꯀꯥꯕꯨꯂꯣ꯫ ꯍꯦ꯫ ꯅꯨꯡꯁꯤꯅ ꯅꯣꯛꯂꯛꯑꯣ ꯍꯥꯏ꯫ ꯑꯩ ꯐꯣꯟ ꯂꯧꯔꯨꯔꯁꯦ ꯌꯥꯔꯦ꯫ ꯃꯅꯤꯄꯨꯔ ꯌꯨꯅꯤꯚꯔꯁꯤꯇꯤꯗ ꯃꯥꯜꯂꯦ ꯆꯦ ꯍꯣꯏꯅ ꯂꯩꯔꯤꯁꯦ꯫ ꯃꯥꯅꯦ꯫ ꯍꯌꯦꯡ ꯀꯩꯅꯣ ꯂꯥꯛꯀꯅꯤꯌꯦ, ꯀꯔꯤ, ꯔꯣꯁ ꯂꯥꯛꯑꯅꯤ꯫ ꯀꯥꯕ꯭ꯂꯨꯔꯥ? ꯔꯕꯤ ꯎꯠꯂꯛꯀꯅꯨꯌꯦ꯫ ꯀꯥꯕꯨꯂꯨ, ꯍꯦ, ꯍꯧꯒꯅꯨ꯫ ꯑꯁ, ꯀꯥꯕ꯭ꯂꯨ ꯀꯥꯡꯁꯤꯗ꯫ ꯔꯣꯁ ꯍꯌꯦꯡ ꯂꯥꯛꯀꯅꯤ, ꯃꯥ ꯀꯩ ꯆꯥꯅꯤꯡꯒꯦ ꯍꯪꯉꯝꯕꯅꯦ꯫ ꯑꯩꯅ ꯀꯩꯝ ꯄꯨꯔꯛꯀꯅꯣ ꯍꯥꯏꯔꯨꯔꯦ, ꯑꯗꯨꯒ ꯃꯥ ꯀꯩꯝ ꯄꯨꯔꯛꯀꯅꯣ ꯀꯩꯅꯣ ꯂꯣꯠꯂꯤꯗꯣ? ꯐꯨꯔꯥ ꯍꯥꯏ ꯗꯥꯅꯤꯔꯥꯁ꯫ ꯗꯥꯅꯤꯔꯥꯁ, ꯑꯩ ꯏꯀꯥꯏꯖꯩ꯫ ꯂꯥꯛꯑꯔꯣꯏꯒꯦ꯫ ꯑꯗꯨ ꯑꯣꯏꯇꯥꯔꯗꯤ ꯐꯔꯦ, ꯐꯔꯦ꯫ ꯐꯔꯦ, ꯐꯔꯦ, ꯑꯗꯨ ꯑꯣꯏꯇꯥꯔꯗꯤ ꯑꯩ ꯆꯥꯅꯤꯡꯕ ꯂꯣꯏ ꯍꯥꯏꯖꯔꯛꯑꯒꯦ꯫ ꯅꯣꯏ ꯆꯤꯡꯒꯤ ꯎꯆꯤꯅꯥ ꯕꯟꯇꯤꯗꯤ ꯆꯥꯅꯤꯡꯉꯦ, ꯁꯣꯝꯗ꯫ ꯉꯥꯌꯦꯟ ꯆꯥꯅꯤꯡꯉꯦ, ꯑꯗꯨꯗꯣ ꯌꯥꯝ ꯆꯥꯅꯤꯡꯉꯦ ꯍꯥꯏꯕ꯫ ꯑꯩꯗꯤ ꯀꯟꯅ ꯂꯨꯝꯃꯤ꯫ ꯕꯟꯇꯤꯔꯣ? ꯕꯟꯇꯤꯁꯨ ꯂꯩ꯫ ꯑꯩ ꯀꯟꯅ ꯂꯨꯝꯃꯤ ꯁꯣꯝꯗ꯫ ꯅꯦꯅꯦ ꯀꯩꯗꯧꯕꯅꯣ? ꯗꯥ ꯀꯤꯁꯟ ꯌꯦꯡꯒꯤ꯫ ꯗꯥ ꯀꯤꯁꯟꯗꯣ ꯃꯣꯏ ꯁꯣꯝ ꯅꯨꯄꯥ ꯁꯥꯏꯗꯇ ꯐꯝꯃꯤ꯫ ꯑꯩꯈꯣꯏ ꯁꯣꯝꯅ ꯅꯨꯄꯤ ꯁꯥꯏꯗ꯫ ꯒꯔꯜꯁꯅꯦ ꯁꯣꯝꯅ꯫ ꯍꯣꯏ꯫ ꯕꯣꯏꯁꯇ ꯁꯣꯝꯗ꯫ ꯌꯥꯝ ꯄꯨꯔꯛꯀꯦ ꯌꯦꯡꯒꯦ꯫ ꯑꯗꯩ ꯃꯥꯅ ꯂꯐꯨ ꯊꯔꯣ ꯆꯥꯅꯤꯡꯕ ꯀꯩ ꯀꯩꯅꯣ ꯌꯥꯝ ꯍꯥꯏ꯫ ꯀꯩꯅꯣ ꯅꯨꯡꯒꯤ ꯍꯤꯗꯥꯛꯇꯨꯗꯤ ꯁꯦꯝꯗ꯭ꯔꯤ ꯍꯥꯏꯌꯦ ꯃꯥ ꯍꯪꯉꯨꯔꯒ꯫ ꯌꯦꯛꯅꯕꯤꯒꯤ ꯋꯥꯠꯂꯤ꯫ ꯑꯩꯒꯤ ꯁꯤꯜ ꯂꯧꯗ꯭ꯔꯤ꯫ ꯀꯩꯗꯧꯔꯝꯃꯤꯅꯣ ꯌꯥꯝꯅ? ꯆꯠꯃꯤꯟꯅꯗꯧꯕ ꯃꯥꯂꯦꯝꯗꯨꯕꯨ ꯁꯪꯕꯖꯥꯠꯂ ꯈꯪꯗꯦ ꯍꯥꯏꯕ, ꯁꯟꯐ꯭ꯂꯥꯋꯔ ꯌꯦꯡꯉ꯫ ꯉꯔꯥꯡꯗꯤ ꯂꯣꯟꯊꯣꯛꯇꯕꯤ ꯁꯤꯖꯟ 2 ꯀꯌꯥꯝ ꯋꯥꯠꯂꯤ? ꯈꯤꯇꯪ ꯋꯥꯠꯂꯤ꯫ ꯁꯤꯔꯔꯣꯏꯁꯤ, ꯁꯤꯔꯔꯣꯏ꯫ ꯅꯥꯗꯤ ꯅꯥꯒꯟꯗꯦ ꯍꯥꯏꯕꯅꯤꯀꯣ, ꯑꯅꯥꯕ ꯁꯥꯕ, ꯁꯤꯕ ꯁꯥꯕꯗꯤ꯫ ꯃꯥ ꯂꯣꯏ ꯁꯤꯒꯗꯤ ꯑꯣꯃꯣꯔ ꯑꯣꯏꯔꯗꯤ ꯐꯔꯅꯤ꯫ ꯁꯤꯕ ꯁꯥꯔꯒ ꯑꯣꯃꯣꯔ ꯑꯣꯏꯕꯗꯣ꯫ ꯁꯤꯖꯟ 2ꯗꯗꯤ ꯀꯣꯁꯇ꯭ꯌꯨꯝ ꯑꯩꯁꯨ ꯌꯥꯎꯔꯤꯀꯣ꯫ ꯕꯟꯇꯤ ꯁꯤ ꯂꯩꯔꯦ ꯇꯨ꯫ ꯌꯥꯎꯔꯤꯀꯣ꯫ ꯀꯩꯅꯣ? ꯑꯝꯇ ꯀꯥꯞ꯫ ꯌꯥꯔꯦꯍꯦ꯫ ꯌꯥꯔꯦꯍꯦ꯫ ꯑꯝꯇ ꯀꯞꯄꯣꯌꯦ꯫ ꯑꯩꯕꯨ ꯄꯪꯀꯞꯇ ꯀꯞꯄ ꯌꯥꯕ ꯃꯤꯔꯣ? ꯀꯩꯅꯣ, ꯀꯥꯕꯨꯂꯨ ꯆꯠꯄꯁꯤꯗꯤꯌꯦ꯫ ꯅꯪꯒꯤꯗ ꯚꯣꯏꯁ ꯅꯣꯏꯒꯤꯗꯤ ꯚꯣꯏꯁ ꯑꯃ꯫ ꯀꯥꯕꯨꯂꯨꯅꯦ ꯍꯥꯏꯕ꯫ ꯑꯩꯉꯣꯟꯗꯅꯦ ꯃꯥ ꯍꯥꯏꯁꯦ꯫ ꯅꯣꯏꯒꯤꯗ ꯚꯣꯏꯁ ꯑꯃ ꯌꯥꯎꯔꯗꯤ ꯁꯣꯝꯗ ꯊꯥꯔꯛꯑꯣꯌꯦ꯫ ꯃꯅꯤꯡꯅꯦ ꯍꯥꯏꯖꯜꯂꯒ ꯃꯃꯥꯡ ꯌꯥꯎꯔꯝꯗꯧ ꯃꯥꯜꯂꯦ ꯑꯗꯨꯗꯨꯗꯤ꯫ ꯃꯥꯗꯤ ꯒꯔꯜꯁ ꯑꯣꯜꯂꯕꯅꯦ꯫ ꯃꯅꯤꯡꯅꯦ ꯍꯥꯏꯖꯟꯅꯔꯒ꯫ ꯂꯣꯀꯦꯁꯟ ꯍꯥꯏꯁꯦ ꯀꯩꯅꯣ? MUꯒꯤ ꯂꯤꯛꯂꯥꯒꯤ ꯆꯥꯐꯝ ꯂꯩꯕꯗꯣ ꯑꯗꯨꯗ꯫ ꯃꯦꯀꯞ ꯇꯧꯖꯔ ꯂꯥꯛꯑꯅꯤ꯫ ꯗꯥ ꯀꯤꯁꯟ ꯄꯤꯍꯜꯂꯛꯑꯣ꯫ ꯑꯗꯨꯅ ꯐꯔꯦ꯫ ꯃꯣꯏ ꯌꯥꯝ ꯌꯥꯎ ꯌꯥꯝ ꯍꯥꯏꯌꯦꯕ꯫ MUꯗ꯫ ꯀꯤꯁꯟ ꯄꯥꯏꯍꯜꯂꯛꯑꯣ꯫ ꯍꯣꯃꯣ ꯑꯣꯜꯂꯤꯔꯣꯏ꯫ ꯅꯠꯇꯦ, ꯅꯠꯇꯦ, ꯍꯣꯃꯣ ꯑꯣꯟꯕ ꯅꯠꯇꯦ, ꯍꯣꯃꯣ ꯑꯣꯏꯔꯛꯄꯅꯤ꯫ ꯍꯣꯃꯣ ꯑꯣꯟꯕ ꯅꯠꯇꯦꯍꯦ, ꯑꯣꯏꯔꯛꯄꯅꯤ꯫ ꯄꯣꯛꯂꯛꯄꯗꯤ ꯑꯣꯏꯔꯛꯄꯅꯤ꯫ ꯍꯩꯔꯨꯔꯣ, ꯏꯃꯥ? ꯍꯣꯏ, ꯍꯦꯛ ꯊꯛꯑꯣ ꯀꯩꯅꯣ꯫ ꯕꯟꯇꯤꯅ ꯑꯅꯨꯁꯀꯥ ꯈꯪꯕ꯭ꯔꯥ? ꯕꯟꯇꯤꯅ ꯉꯁꯥꯏꯅ ꯑꯈꯥꯗꯕ ꯑꯕꯦꯝꯃ꯫ ꯉꯁꯥꯏ ꯍꯥꯏꯍꯧꯗꯧꯕ꯫ ꯍꯥꯎ, ꯀꯩ ꯍꯥꯏꯒꯦ? ꯀꯣꯄꯤ ꯇꯧꯕꯗ ꯍꯥꯏꯒꯦ ꯇꯧꯋꯦ꯫ ꯈꯥꯏꯌꯦ꯫ ꯑꯩꯈꯣꯏ ꯁꯤꯟ ꯄꯥꯏꯊꯣꯛꯑꯦꯍꯦ꯫ ꯐꯤꯜꯇꯔ ꯂꯧꯊꯣꯛꯀꯦ ꯑꯗꯨꯒ ꯊꯛꯀꯦ꯫ ꯀꯩꯅꯣ, ꯀꯥꯏ ꯂꯧꯊꯣꯛꯀꯦ? ꯐꯤꯜꯇꯔ ꯂꯧꯊꯣꯛꯄ ꯑꯃ ꯌꯥꯎꯗ꯭ꯔꯦ꯫ ꯇꯥꯕ꯭ꯔꯥ? ꯍꯦ, ꯈꯪꯉꯦ꯫ ꯑꯉꯥꯡꯒ ꯄꯨꯔ ꯂꯥꯛꯑꯣ꯫ ꯇꯥꯅꯤꯡꯗꯦꯀꯣ ꯑꯝꯇ꯫ ꯖꯨꯠ ꯆꯥꯗꯕ ꯌꯥꯝꯅ꯫ ꯑꯉꯥꯡꯒ ꯄꯨꯔ ꯂꯥꯛꯑꯣ, ꯄꯩꯁꯥꯅ꯫ ꯐꯤꯜꯇꯔ ꯂꯧꯊꯣꯛꯀꯦ ꯑꯗꯨꯒ ꯑꯝꯇ ꯊꯛꯀꯦ꯫ ꯃꯅꯤꯡꯗ ꯂꯦꯞꯄꯤꯗꯣ ꯑꯩꯅꯦ ꯌꯦꯡꯉꯣ꯫ ꯕ꯭ꯂꯔ ꯆꯠꯂꯦ꯫ ꯕ꯭ꯂꯔ ꯆꯠꯂꯦ ꯅꯠꯇ꯭ꯔꯥ? ꯀꯅꯥꯅꯣ ꯃꯅꯤꯡ ꯂꯦꯞꯄꯤꯕꯣ? ꯆꯠꯁꯤ ꯂꯥꯛꯑꯣ꯫ ꯑꯩꯒꯤ ꯀꯩꯅꯣꯗꯤ꯫ Let's go, ꯆꯠꯂꯁꯤ꯫ ꯃꯌꯥꯝ ꯂꯥꯏꯚ ꯃꯨꯊꯠꯂꯒꯦ꯫ ꯑꯥꯏꯂꯦꯟꯗ ꯑꯃꯨꯛ ꯊꯥꯔꯛꯑꯒꯦ, ꯁꯤꯔꯨꯈꯤꯒꯦ꯫ ꯑꯥꯏꯂꯦꯟꯗ ꯁꯤꯔꯨꯈꯤꯒꯦ꯫ ꯈꯞꯄꯨꯈꯤꯒꯦ ꯍꯥꯏꯕ꯫ ꯑꯥꯏꯂꯦꯟꯗ ꯑꯃꯨꯛ ꯁꯤꯔꯨꯗꯣꯏꯅꯤꯁꯦ꯫ ꯉꯔꯥꯡꯁꯨ ꯂꯝꯕꯤꯗ ꯁꯤ꯫ ꯕꯥꯏ ꯕꯥꯏ꯫ ꯑꯩ ꯑꯃꯨꯛ ꯊꯥꯔꯛꯑꯒꯦ ꯑꯥꯏꯂꯦꯟꯗ ꯌꯧꯔꯒ꯫ ꯐꯣꯟ ꯃꯩꯁꯨ ꯌꯥꯎꯗ꯭ꯔꯦ꯫ ꯊꯝꯃꯦ, ꯊꯝꯃꯦ꯫ ꯍꯣꯏ, ꯀꯃꯦꯟ ꯄꯤꯕꯗꯅꯦ, ꯃꯤꯅ ꯅꯨꯡꯉꯥꯏꯔꯣꯏꯗꯕ, ꯇꯥꯕꯗ ꯅꯨꯡꯉꯥꯏꯔꯣꯏꯗꯕ ꯀꯃꯦꯟ ꯌꯥꯝ ꯄꯤꯒꯅꯨ꯫ ꯀꯅꯥꯅꯣ? ꯂꯩꯁꯦꯝꯕꯤ ꯍꯥꯏꯕ꯭ꯔꯣ? ꯂꯩꯁꯦꯝꯕꯤ, ꯑꯦ, ꯂꯩꯁꯦꯝꯕꯤ꯫ ꯇꯨ, ꯇꯨ, ꯁꯤꯁꯦ꯫ ꯇꯨ, ꯇꯨ, ꯁꯤꯁꯦ꯫ ꯂꯩꯁꯦꯝꯕꯤ, ꯁꯤ ꯀꯅꯥꯅꯣ? ꯀꯩ ꯆꯥꯟꯅꯔꯤꯒꯦ, ꯏꯕꯦꯝꯃ? ꯃꯤꯉꯣꯟꯗ ꯑꯗꯨꯒꯨꯝꯕ ꯋꯥꯉꯥꯡ ꯁꯉꯥꯡ ꯉꯥꯡꯒꯅꯨꯅꯦ꯫ ꯌꯥꯝ ꯊꯤꯅ ꯉꯥꯡꯅꯤꯡꯗꯦꯀꯣ꯫ ꯃꯤ ꯃꯃꯤꯡ ꯀꯧꯕꯕꯨ ꯑꯗꯨꯃꯥꯏꯅ ꯀꯧ, ꯅꯣꯏ ꯃꯥꯅ ꯑꯗꯨꯃꯥꯏꯅ ꯀꯧꯕꯤꯕ꯭ꯔꯥ ꯍꯥꯏꯕ? ꯈꯪꯗꯦꯅꯦ꯫ ꯃꯣꯏ ꯑꯍꯜ ꯂꯃꯟꯅ ꯁꯨꯃꯥꯏꯅ ꯀꯧꯅ ꯇꯥꯛꯄꯤꯕ꯭ꯔꯥ? ꯂꯩꯁꯦꯝꯕꯤꯒꯥꯅ꯫ ꯊꯝꯃꯣꯍꯦ꯫ ꯀꯩꯗꯧꯔꯦ ꯍꯥꯏꯅꯣ? ꯂꯥꯏꯚ ꯊꯥꯕꯕꯨ? ꯀꯔꯤ ꯍꯥꯏꯅꯣ? ꯁꯣꯔꯤ ꯆꯦ꯫ ꯂꯩꯁꯦꯝꯕꯤ ꯍꯥꯏꯁꯦ ꯀꯅꯥꯅꯣ? ꯅꯁꯥꯅ ꯑꯃꯨꯛ ꯂꯥꯜꯂꯦ ꯍꯥꯏꯖꯔꯛꯏꯗꯣ ꯀꯩꯒꯤꯅꯣꯕ? ꯑꯗꯨꯃꯥꯏꯅ ꯀꯃꯦꯟ ꯄꯤꯔꯤꯗꯣ ꯀꯩꯒꯤꯅꯣꯕ? ꯀꯔꯤ ꯍꯥꯏꯔꯛꯏꯅꯣ? ꯀꯁꯨꯕꯤꯌꯦ꯫ ꯃꯤꯅꯥꯏ ꯅꯨꯄꯤ ꯍꯥꯏꯌꯨꯀꯣ꯫ ꯃꯤꯅꯥꯏ ꯅꯨꯄꯤ ꯍꯥꯏꯔꯗꯤ ꯐꯔꯦ꯫ ꯑꯩ ꯀꯩꯁꯨ ꯍꯥꯏꯗꯦ꯫ ꯍꯥꯏꯗꯤ ꯁꯨꯝ ꯂꯩꯗꯅ꯫ ꯃꯤ ꯃꯥꯅ ꯄꯤꯔꯛꯄ ꯀꯃꯦꯟꯗꯣ ꯄꯥꯔꯨꯅꯨ꯫ ꯍꯥꯏꯗꯤ ꯃꯥꯅ ꯍꯥꯏꯕ ꯐꯖꯗꯕ ꯋꯥꯍꯩꯗꯣ ꯑꯗꯨ ꯍꯥꯏꯕꯤꯕꯩ ꯋꯥꯅꯤꯗ꯫ ꯑꯗꯨ ꯀꯩꯁꯨ ꯀꯥꯏꯗꯦ, ꯑꯩꯈꯣꯏ ꯁꯥꯎꯕꯤꯗꯦꯀꯣ, ꯑꯗꯨ ꯐꯖꯗꯦ ꯍꯥꯏꯕ ꯋꯥꯅꯤ꯫